Kakao ikai kuno bocari kakak cagoi nung mana jeng bir bir kudung bocor taram nok cari ngasi je kakak kuai degi maru ina koi gi tanggon na le bocor kakak. Sangga emang lay boy tara gede koi tanggon je lay tu bang singga magi ada bro kamai tau bro tanggon nugi wahang thok si kakak kita khangja ke kakak. Tanggol hai besi hoi koi na huji ji khanari bada lau khau ba sajik phan ba adagi lam tu siang bada pangsi season na bagi mawong amu oina ko akoi na huji logja bagi wa ne ba ko masi makti ta siang na puya gi likhun da nei nazaru bu matam da lai na thaba thang maya chatet pan ba lai na thaba thang ni maya chatet pan ba lain thok sana mahi na pai ba thang ne ba ko hari ba thang asi lain thok sana mahi na macha manai oi ba koi da sinari basi mai gai mari sundai ni pan da gi timu phataba lai mu phataba saroi ngaroi amabu koi da thengna jabo matam da makoi bu ngak thok pada hari ba thang asi bu nakoi na pai da na si na ba tar ba di hari ba pungna makse ngak thok pung ngamu hai da na asum na thambiram bani hai da na asum ahan ba thamsa kaka ma je koi gi chairau bu gi numit ta ju thangon ji hapna bra kaka kamai na tawi ma je karam mafam da season na baja ge ha bu kitang khangja ge hai je ge thangon si na si nari ba si asugi matik si na gra ai koi gi maitai pai pu singna lai khuramba hai ba tai ko ai koi gi saban thaba khudam moina hairam taret lairam taret kabong nasan taret adagi cheng mut taret haibna chingba yangkok ta hapaga kongthong wangda thadu ba haibasi masida khoina tainari bu lai si afaba lai di natre haiba lai angang baga hapai je haiba ing sai panjaki ba saroi ngaroi adugumba ne adugumba lai si karigumba taibang mioi bai khoidi chattaba yade nomagi chang henjang napi thiba angang nubi na koichat chaluba khongba lupan maigai mari sunai ni pan sida chaluba dai khoina di makoi uba phangdabani na makoi ga satheng naruba matam sida makoi na makoi gi chakha thing ngai haibadi makoi gi machinjak tan ba haijaba tai ko machinjak tan basi angang sida changi hairega angang sida phataba hodi thon dan masa sagalandana akoi lairon tirol lolandana sumaina tawdana pire hairega akhanga hai mai ba mai bi tanarubu matam da makoi na sidi sumaina ꯐꯠꯇꯕ ꯂꯥꯏ ꯑꯣꯛꯅꯔꯨꯔꯦꯅ ꯍꯥꯏꯕꯁꯤ ꯃꯁꯤꯃꯥꯏꯅ ꯈꯪꯂꯛꯄ ꯃꯇꯝꯁꯤꯗ ꯃꯁꯤꯒꯤ ꯊꯧꯔꯝꯁꯦ ꯑꯩꯈꯣꯏꯅ ꯄꯥꯡꯊꯣꯛꯄꯅꯤ ꯃꯁꯤꯒꯤ ꯊꯧꯔꯝꯁꯤꯗꯤ ꯑꯩꯈꯣꯏꯅ ꯂꯥꯏꯅꯤꯡꯊꯧ ꯁꯅꯥꯃꯍꯤꯅ ꯑꯩꯈꯣꯏꯒꯤ ꯊꯧꯔꯝ 109 ꯍꯥꯏꯗꯅ ꯊꯝꯕꯤꯔꯝꯃꯤ ꯀꯔꯤꯒꯨꯝꯕ ꯊꯧꯔꯝ ꯊꯧꯒꯥꯏꯁꯤ ꯁꯨꯃꯥꯏꯅ ꯇꯧꯔꯛꯄ ꯃꯇꯝꯗ ꯁꯤꯃ ꯀꯠꯊꯣꯛꯑꯗꯤ ꯐꯕ ꯑꯣꯏꯌꯨ ꯍꯥꯏꯕꯁꯤ ꯑꯁꯨꯝ ꯑꯩꯈꯣꯏꯅ ꯂꯥꯏꯔꯤꯛꯇ ꯀꯔꯤꯗ ꯏꯄꯥ ꯏꯄꯨꯁꯤꯡꯅ ꯇꯥꯛꯄꯤꯔꯝꯕꯗ ꯑꯗꯨꯃꯛ ꯂꯣꯏꯅ ꯊꯦꯡꯅꯩ ꯃꯁꯤꯒꯤ ꯃꯇꯨꯡ ꯏꯟꯅ ꯑꯩꯈꯣꯏꯅ ꯍꯥꯏꯔꯤꯕ ꯂꯥꯏꯁꯤ ꯃꯥꯅ ꯊꯦꯡꯅꯔꯨꯔꯕꯅꯤꯅ ꯃꯥꯒꯤ ꯆꯥꯛꯊꯥꯛꯁꯤ ꯀꯔꯤ ꯄꯤꯔꯅꯤ ꯍꯥꯏꯕꯁꯤ ꯑꯈꯪ ꯑꯍꯩ ꯃꯥꯏꯕꯁꯤꯡꯅ ꯑꯗꯨꯃꯛ ꯂꯣꯏꯅ ꯈꯪꯖꯩꯌꯦꯕꯀꯣ ꯑꯗꯨ ꯑꯣꯏꯕ ꯇꯥꯔꯕꯗꯤ ꯁꯦ ꯃꯣꯡꯃ ꯁꯪꯒꯥꯏ ꯅꯨꯡꯗ ꯂꯩꯔꯤꯕ ꯐꯨꯅꯥꯛ ꯐꯨꯡꯒꯥꯒꯤ ꯌꯣꯠꯁꯕꯤ ꯃꯈꯣꯡ 3ꯒꯤ ꯃꯁꯤꯒꯤ ꯑꯃꯨꯕ ꯀꯩꯅꯣꯁꯤ ꯑꯩꯈꯣꯏꯒꯤ ꯀꯥꯡꯇꯨꯛꯁꯤ ꯃꯁꯤ ꯂꯧꯔꯣ ꯀꯕꯣꯡ ꯅꯥꯆꯟ 8 ꯂꯧꯔꯣ ꯍꯩꯔꯝ 8 ꯂꯧꯔꯣ ꯂꯩꯔꯝ 8 ꯂꯧꯔꯣ ꯑꯗꯒꯤ ꯃꯥꯒꯤ ꯂꯥꯏ ꯐꯤꯗꯤꯕꯤ ꯁꯥꯔꯣ ꯍꯥꯏꯕꯅꯆꯤꯡꯕ ꯃꯥꯒꯤ ꯃꯇꯨꯡ ꯏꯟꯅ ꯃꯁꯤꯁꯤ ꯄꯨꯂꯞꯁꯤ ꯄꯨꯔꯦ ꯍꯥꯏꯔꯒ ꯀꯣꯟꯊꯣꯡ ꯋꯥꯡꯃꯗ ꯊꯣꯛꯂꯛꯄ ꯀꯣꯟꯊꯣꯡ ꯋꯥꯡꯕꯁꯤꯗ ꯊꯣꯛꯂꯛꯄꯗ ꯃꯣꯏꯅ ꯁꯥꯊꯤꯔꯤꯕꯁꯤ ꯀꯌꯥꯝ ꯁꯥꯊꯤꯒꯦ ꯍꯥꯏꯕꯕꯨ ꯃꯆꯤꯟꯖꯥꯛꯁꯤ ꯆꯥꯕ ꯂꯣꯏꯔꯁꯨ ꯑꯃꯨꯛ ꯃꯇꯨꯡ ꯏꯟꯅꯔꯛꯅꯕ ꯍꯣꯠꯅꯕ ꯉꯁꯥꯏꯒꯤ ꯃꯣꯏ ꯆꯥꯛꯊꯥꯁꯦ ꯁꯤꯒꯤ ꯃꯇꯥꯡꯁꯤꯗ ꯑꯩꯈꯣꯏꯒꯤ ꯂꯥꯏꯅꯤꯡꯊꯧ ꯏꯄꯥ ꯏꯄꯨꯅ ꯄꯤꯅꯕꯤꯕ ꯅꯪꯅ ꯉꯁꯥꯏ ꯄꯟꯕ ꯈ꯭ꯋꯥꯏꯗꯒꯤ ꯃꯔꯨꯑꯣꯏꯕ ꯊꯥꯡꯒꯣꯟ ꯅꯣꯡꯃ ꯁꯪꯒꯥꯏ ꯑꯃꯗ ꯂꯩꯇꯕ ꯏꯌꯥꯃꯛ ꯌꯥꯗꯕ ꯃꯁꯤꯒꯤ ꯃꯌꯥ 8 ꯄꯥꯟꯕ ꯊꯥꯡꯒꯣꯟꯁꯦ ꯃꯁꯤꯁꯤꯃ ꯄꯥꯏꯔꯦ ꯍꯥꯏꯔꯒ ꯑꯃꯥꯏꯕꯁꯤꯅ ꯄꯣꯠꯁꯤ ꯊꯥꯗꯣꯛꯑꯕ ꯃꯇꯨꯡꯁꯤꯗ ꯆꯈꯩ 8 ꯆꯤꯡꯒꯅꯦꯕ ꯆꯤꯡꯉꯦ ꯍꯥꯏꯔꯒ ꯄꯂꯥꯟꯗꯕꯤ ꯂꯩ ꯃꯁꯤ ꯆꯤꯡꯉꯝꯃꯦ ꯍꯥꯏꯔꯒ ꯅꯪꯁꯨ ꯁꯤꯗꯒꯤꯗꯤ ꯂꯥꯟꯖꯜꯂꯛꯄ ꯌꯥꯔꯔꯣꯏ ꯂꯥꯏꯅꯤꯡꯊꯧ ꯁꯅꯥꯃꯍꯤꯒꯤ ꯌꯥꯊꯪꯅꯤ ꯑꯩꯈꯣꯏꯅ ꯊꯥꯔꯤꯕ ꯄꯣꯠꯆꯪꯁꯤꯡꯁꯦ ꯅꯪ ꯆꯥꯔꯒ ꯆꯠꯂꯣ ꯇꯥꯏꯕꯪ ꯃꯤꯑꯣꯏꯕ ꯑꯩꯈꯣꯏꯗ ꯑꯋꯥꯕ ꯄꯤꯔꯝꯃꯒꯅꯨ ꯅꯪꯒꯤ ꯆꯥꯛꯊꯥꯁꯨ ꯄꯤꯔꯕꯅꯤ ꯍꯥꯏꯗꯅ ꯑꯁꯨꯃꯥꯏꯅ ꯊꯃꯣꯏ ꯁꯦꯡꯅ ꯍꯥꯏꯅꯔꯒ ꯌꯥꯡꯀꯣꯛꯁꯤ ꯊꯛ ꯂꯥꯎ ꯎꯞꯁꯜꯂꯝꯃꯒ ꯑꯗꯨꯝ ꯄꯥꯏꯔꯒ ꯃꯥꯏꯁꯤ ꯑꯣꯜꯂꯝꯗꯅ ꯊꯥꯡꯒꯣꯟꯁꯤ ꯄꯥꯏꯔꯒ ꯆꯪꯉꯛꯄꯅꯦꯕ ꯃꯁꯤ ꯅꯣꯡꯃ ꯁꯪꯒꯥꯏꯁꯤ ꯌꯧꯔꯀꯥꯟꯗ ꯃꯥꯏꯕꯁꯤꯅ ꯑꯉꯥꯡ ꯅꯥꯕ ꯐꯔꯦꯀꯣ ꯍꯥꯏꯕ ꯃꯇꯝꯗ ꯐꯔꯦꯅ ꯈꯨꯝꯃꯛꯀꯅꯦꯕꯀꯣ ꯍꯥꯏꯗꯤ ꯖꯨꯝꯕꯨꯗꯨꯅ ꯐꯔꯦꯅ ꯈꯨꯝꯃꯛꯀꯗꯣꯏꯅꯦꯕ ꯃꯁꯤꯗ ꯑꯗꯨꯝ ꯂꯥꯏꯅꯤꯡꯊꯧ ꯁꯅꯥꯃꯍꯤꯅ ꯄꯤꯕ ꯌꯥꯊꯪꯅꯤꯅ ꯃꯣꯏꯁꯨ ꯑꯗꯨꯃꯛ ꯀꯣꯛꯏ ꯇꯤꯡꯀꯣꯛꯏ ꯂꯥꯏ ꯀꯣꯛꯏ ꯇꯤꯟꯁꯦꯡꯏ ꯂꯥꯏ ꯁꯦꯡꯏ ꯃꯁꯤꯗ ꯅꯠꯇꯅ ꯑꯩꯈꯣꯏꯅ ꯁꯤꯕ ꯏꯄꯥ ꯏꯄꯨ ꯑꯃ ꯁꯤꯕ ꯃꯇꯝꯗ ꯃꯥꯕꯨ ꯃꯪꯗ ꯄꯨꯊꯣꯛꯑꯒ ꯃꯥꯒꯤ ꯊꯧꯔꯝꯁꯤ ꯂꯣꯏꯕ ꯃꯇꯝꯗꯁꯨ ꯃꯥꯒꯤ ꯃꯪꯊꯣꯡ ꯊꯤꯡꯕ ꯍꯥꯏꯗꯅ ꯑꯩꯈꯣꯏꯒꯤ ꯑꯗꯨꯝ ꯊꯤꯡꯏ ꯃꯁꯤꯗꯁꯨ ꯑꯗꯨꯃꯛ ꯊꯥꯡꯒꯣꯜꯁꯤ ꯁꯤꯖꯤꯟꯅꯩ ꯂꯣꯏꯅꯅ ꯑꯩꯈꯣꯏꯒꯤ ꯅꯪꯅ ꯆꯩꯔꯥꯎꯕꯗ ꯍꯥꯏꯕꯁꯤ ꯀꯅꯥꯒꯨꯝꯕ ꯑꯣꯖꯥꯁꯤꯡꯅ ꯑꯗꯩ ꯑꯈꯪ ꯑꯍꯩꯁꯤꯡꯅ ꯆꯩꯔꯥꯎꯕꯗꯗꯤ ꯑꯩꯈꯣꯏ ꯊꯥꯡꯒꯣꯜ ꯌꯥꯎꯅꯗꯦꯅ ꯍꯥꯏꯕꯁꯨ ꯌꯥꯎꯔꯝꯕꯗꯤ ꯌꯥꯏ ꯌꯥꯎꯔꯕꯁꯨ ꯌꯥꯏ ꯌꯥꯎꯗ꯭ꯔꯕꯁꯨ ꯌꯥꯏ ꯃꯁꯤꯒꯤ ꯃꯔꯝꯗꯤ ꯀꯔꯤꯒꯤꯅꯣ ꯍꯥꯏꯕ ꯃꯇꯝꯗ ꯍꯥꯏꯔꯤꯕ ꯀꯣꯏꯔꯧ ꯅꯣꯡꯖꯥ ꯅꯨꯃꯤꯠꯁꯤꯗ ꯂꯩꯔꯤꯕ ꯂꯥꯏꯁꯤꯡꯁꯤꯗꯤ ꯂꯥꯏꯅꯤꯡꯊꯧ ꯁꯅꯥꯃꯍꯤꯅ ꯑꯌꯥꯕ ꯄꯤꯊꯣꯛꯑꯝꯃꯦ ꯅꯈꯣꯏ ꯀꯣꯟꯊꯣꯡꯁꯤꯗꯩ ꯆꯪꯉꯛꯄ ꯌꯥꯔꯔꯣꯏ ꯃꯥꯅ ꯊꯤꯡꯉꯒ ꯊꯅꯝꯃꯦꯕꯀꯣ
नखोई कोंथोंसिदगी चंगकप यारोय नखोईगिदमक्ता चक्थाजे आई पुथोहलागे हाइदना मरमदि करिगिनो हाइबो मतमदा लमतातागी थांगजा लमतादगी थांगजा अहानबो हौबुसिदगना थांगजा लमतागी थांगजे मनुंगजे मखोइसि लाइ खुंदिनरुरबने वारिसि तानरुरबने हारिबो लमदे लमदमसिदा लेबा मिसिंगि कनाना लौथोकप याबा कनाना हिंगनबो याबा हाइबसि मोइसि खनबो याबा खनरुरकाना लाइगी चक्थानेबा पिबसि सुमाइ तौदना मादी सनोंबु माइ लेपनिना मादी हंजलक्तबो यादबनिना हंजलक्प मतमसिदा ngасꯥꯏꯒꯤ माना मोंबो संगाइदा नुवाइना लेबनिदो सोदा लमांग तुमांगदा लेरिबा सरोय ngaरोय सिंदुदि अखोइ नंगाइगा सुमाइ लोइनरि अदुमाइ लोइनरुमिना नंगना तुंगदे इनरके हावबो चागी नंगिना नुवाइ लेगेना अदु मखोइदि इमुंगदा चंगबदि याबा नतबनिना माना हाइरमे ए नखोइ सिदा मतम खरे लेरम नखोइगिदमता चक्थादो आई पोथोहलागे अदुगा आइदि सोदा लेतबा यादेको हाइरमगा मोइ सिनरमगा थनमनेबको अदुगे कोइरो नोंजादुदनि अखोइना चेरावबगी चाक थारिबसि मसि तसेंगनमकिदि इपा इपुसी अखंग हाइसिंगना हाइबिबददि चालुक अहुमसि थाव हाइबसिमदि हुजिक्सि अखंग हाइसिंगना याम कन हाइरे यामना पियगसु चाकुकुबि अहुमदोरसु अहुम थोकपगी मोंगजे मसिमदि तौरो हाइबसिमदि इपा इपुसिंगना ताकपिबो मरम खरदि ले ककादुगा अखोइगी थांगोनजि अखोइगी मोंपाक मखादजु हे थमनबगी मसि चनबि अमखकसु लै यामना फै याम फै कका मसिना कदाइबो यौनो अखोइना लौछनजबो यागे सिजु कितंग खंजगे कका मसि आइना हेक होय मोंपाक मखादा थंबगी कानबसिमजु आई मतंगदा हाइजरके अदु आइना हेक तौजखिबदा खुदक्ता फबा आइना वाखनसिमक चिंग लाउखिबा आई थौदोक अमतंग हाइजर आइगे अवांग थंबसिदा लैबा अंगांग अमना चही फबात्रिङै था 3 निपान तरामुक चही मुक्ति हाइबताइ माना फागलक मतमसिदा मासी ममासिना लबांग तुमांगदे कोइबु पुथोरेबा पुथोरगा हंजलक मोंग संगाइ नुंजि हेक योबुदगिदि मासिना कप्पसि मोइसि अखंग हाइ माइबा सुम तौबसि फबंगमद्रेबा अदैदि आइदि तसेंगना खरंगनसु तुंगलेबा अदुना चाकि मेकअपसि तुमोरगा हाइफेट थौगलक पुंग 12 मया बाउसि मोइसि बेरे बेरे हाइनरबा कान मसिदैसिदा अखोइगी नुपीसिसु चलुबनि मा नंगनबनिना अद माना लागांदा कनो हाइफेट हाइबसिदैदा अइना ए अदुदि अंगांग मपादुरा कइनोमतंगदि लाहल नुपीना लाकुमक्ति फत्ति हाइनै हाइदना हाइबसिदा अंगांग नुपासि लागाना कामदा सुमाइ तौनै अंगांगि कप्पना याद्रे हाइबने मदैदि आइसि अखोइगी ओजाना ताकपिबा हाइबा ताइको आइगी ओजाना ताकपिबा मरमम लेबा थांगोनसिगी मसिजे अइना पाव चलकासिदा अइना नोइ थांगोन लेब्रा हाइबा अदैदा ए लैदि लैकिमनि कराइ थबे युमगी थांगोनदि मफम खंग थमुने थांगोन अमदि नोइना करिगुम थबा मथक तौरकोदा सि लैबनि हाइबदो खंगनबा नत साइजिनबो थेला थमनरिनेबा मिदि फतब चंगदनबा थांगोन पुथोर अइना अंगांगिगी ममाइसिदा ngасꯥꯏꯒꯤ तिमु फतब लाइमु फतोना येलिबदो मदुदु कोंगनबगी अइना अहुम मदक थासा सोलगा तिन सिसलकासिदा मागी मया मनुखि मयासे अइना तिन खर लौथोदो होनबसे अंगांगि अत चंगन पोटिको मयासे काना सिक्सलिबा अइना ngamनबा सिदा मखयासि तौरगा मतिनसे तालाव कोथोएबा अदुगो थांगोन मयासिदा चा तैसले हारेगा चलो थांगोन मयासि अंगांगिना तुंगदो माइ खुइदो मपादो अद इंजलु मपाम खादा अद ममादो ममासि पुसलु अंगांगि पुसलु अदुगा सिदा तुमसोन चंगिबनेबको पमुंगि हेक काखखिबो नचिन थियाइनि अंगांगि चेंमुक लाउदो नोंगान नोंदो कपखिदबै वानेबको मसिना ताकपदि इपा इपुना थनमिबो थांगोनसिगी मतिक मयाइसे यामना फै अखोइ कनागुम खरना अखोइगी फमुंगदा उंदांग तुंबदा मफम खंगदना मंगांगनदना फन चोंखटपा अखोइगी सुम अखोइगी नुपी लैदना तुमिनबा यावबदा दुम खंगनबा यावबनेबको अदै ममा मपाना लाव खोंगदना अखोइगी मंगदा मंग्रे हागेमना भाइबता मसिमबसी तौरगदि पले ममा ओइबिनदि ख्वाइदै फैयेबको ममा ओइबिन इजनमनिदि ख्वाइ फैयेबा अपानसु कइसुदि काइदे अखोइगी करम्बा फमुंगदुगी करम्बा जगाद मागी खोइदौ मपासे ममा ओइबिन अदु थांगोनसिना मागी कोकरोमदा ममाइ सुमाइ लेखटपा अदु काना तौरकासिदा इंजला थंबीबा मदुगी नुंदांग अंगांगी मागी यामना मंग्रेम हागेम सुंग फलिजे मसि तुमलोबको अदुम कोइरो नोंजादगी मा अदुम लाव खोंग फतहुदी मंगांगनबने सिंगदो अमत तौरोय हाइदना अखोइबो ताकपिर मोजा सिंग यामना लुना थंबीरम हाइदना सुन तमसे कका यामना वहंदोक याम लेगदरा खलि हाइदी मया चात्रे लोंबा यस अदुम कका सिगी मया चात्रे चा होय अखोइगी थांगोन अमन लैगेना खनबो इतारगदि अदुमक जारबरा अदुम चात्रे से अदुम लोंगमदरा कमाइन तौबो मसिगी मतांगसे होय कनागुम खरना अदुम मसिगी मरैसी इसाइबुना हाइदि हांगन मया चात्रे पल कना खंगदुनो हाइरकने
ꯑꯗꯨꯕꯨ ꯇꯁꯦꯡꯅ ꯏꯄꯥ ꯏꯄꯨꯅ ꯊꯝꯕꯤꯔꯝꯕꯗ ꯊꯥꯡꯒꯣꯜ ꯍꯥꯏꯕ ꯊꯥꯡꯁꯦ ꯃꯣꯏꯅ ꯃꯌꯥ 500ꯗ ꯍꯥꯜꯂꯁꯨ 400ꯇ ꯍꯥꯜꯂꯁꯨ ꯑꯩꯈꯣꯏꯒꯤ ꯂꯥꯏꯔꯣꯟꯁꯤꯗꯗꯤ ꯑꯩꯈꯣꯏꯒꯤ ꯂꯥꯏꯅꯤꯡꯊꯧ ꯁꯅꯥꯃꯍꯤꯅ ꯄꯤꯔꯝꯕꯗꯀꯣ ꯃꯥꯏ ꯂꯥꯏꯔꯣꯟꯁꯤꯗ ꯃꯌꯥ 300 ꯄꯥꯟꯕ ꯂꯥꯏꯒꯤ ꯊꯥꯡ ꯂꯩꯊꯥꯡ ꯍꯥꯏꯗꯅ ꯑꯁꯨꯝꯅ ꯍꯥꯏꯔꯣ ꯍꯥꯏꯗꯅ ꯍꯥꯏꯌꯦꯕꯀꯣ ꯑꯗꯨ ꯃꯥꯒꯤ ꯃꯇꯤꯛ ꯃꯌꯥꯏꯁꯤ 500 ꯈꯛꯇ ꯄꯥꯜꯂꯦꯅ ꯈꯜꯂꯣ 400 ꯈꯛꯇ ꯄꯥꯜꯂꯦꯅ ꯈꯜꯂꯣ ꯑꯗꯨꯒ 300 ꯄꯥꯟꯕꯒꯤ ꯃꯇꯤꯛ ꯃꯌꯥꯏꯗꯨꯗꯤ ꯃꯉꯣꯟꯗ ꯂꯣꯏꯅ ꯄꯨꯒꯅꯤ ꯍꯥꯏꯕꯁꯤꯃꯗꯤ ꯂꯥꯏꯅ ꯊꯝꯕꯤꯔꯝꯕ ꯊꯥꯡꯅꯤ ꯍꯥꯏꯗꯅ ꯑꯁꯨꯝꯅ ꯑꯍꯟꯁꯤꯡꯅ ꯊꯝꯕꯤ ꯍꯥꯏꯗꯅ ꯑꯁꯨꯝꯅ ꯊꯝꯖꯒꯦ ꯀꯀꯥ ꯊꯥꯡꯒꯣꯜꯁꯤ ꯃꯈꯜ ꯈꯔꯗꯤ ꯂꯩꯕ ꯃꯥꯜꯂꯦ ꯍꯣꯏ ꯃꯈꯜꯁꯤꯡꯗꯨꯁꯨ ꯁꯨꯡꯁꯣꯏ ꯁꯣꯏꯗꯅ ꯈꯪꯖꯅꯤꯡꯉꯤ ꯀꯀꯥ ꯃꯈꯜꯁꯤ ꯀꯃꯥꯏꯅ ꯇꯧꯕꯅꯣ ꯀꯌꯥ ꯁꯨꯕꯅꯣ ꯁꯤꯁꯨ ꯈꯤꯇꯪ ꯈꯪꯖꯒꯦ ꯃꯈꯜꯁꯤ ꯑꯩꯈꯣꯏꯒꯤ ꯊꯥꯡꯒꯣꯜꯁꯤꯗ ꯍꯣꯏ ꯏꯆꯝ ꯆꯝꯅ ꯊꯥꯡꯒꯣꯜ ꯍꯥꯏꯕꯁꯤꯗꯁꯨ ꯃꯈꯜꯁꯤ ꯑꯩꯈꯣꯏꯒꯤ ꯃꯃꯤꯡ ꯅꯠꯇꯕꯗ ꯃꯈꯜ ꯃꯣꯏꯅ ꯁꯥꯕ ꯄꯥꯝꯕꯩ ꯃꯇꯨꯡ 이나 ꯈꯔ ꯀꯣꯟꯁꯤꯜꯂꯒ ꯁꯥꯕ ꯈꯔ ꯇꯤꯡꯊꯣꯛꯑꯒ ꯁꯥꯕ ꯍꯥꯏꯕ ꯑꯗꯨꯒꯨꯝꯕ ꯈꯔꯗꯤ ꯂꯩ ꯑꯗꯨꯕꯨ ꯑꯗꯨꯃꯛꯇꯤ ꯁꯤꯖꯤꯟꯅꯩ ꯑꯗꯨ ꯅꯠꯇꯕꯗ ꯍꯧꯖꯤꯛ ꯑꯩꯈꯣꯏꯅ ꯑꯩꯈꯣꯏꯒꯤ ꯈꯨꯠ ꯄꯥꯏꯐꯝꯁꯤꯗꯒꯤ ꯀꯣꯜꯂꯀꯥꯟꯗ ꯃꯌꯥꯡ ꯊꯥꯡꯒꯣꯜ ꯍꯥꯏꯗꯅ ꯂꯩꯕꯗꯣ ꯀꯣꯟꯊꯣꯛꯑꯒ ꯂꯩꯗꯅ ꯑꯃꯈꯛ ꯁꯥꯟꯅꯔꯛꯏ ꯑꯗꯨꯒꯨꯝꯕ ꯊꯥꯡꯒꯣꯜꯗꯨꯃꯛꯇꯤ ꯑꯩꯈꯣꯏꯅ ꯂꯥꯏꯒꯤ ꯊꯧꯔꯝꯁꯤꯗꯗꯤ ꯌꯥꯝ ꯇꯣꯏꯅꯗꯤ ꯁꯤꯖꯤꯟꯅꯗꯦ ꯍꯥꯏꯗꯅ ꯑꯁꯨꯝꯅ ꯊꯝꯖꯒꯦ ꯀꯀꯥ ꯑꯩꯅ ꯂꯣꯏꯁꯤꯜꯂꯛꯄꯗ ꯍꯪꯖꯒꯗꯣꯏꯁꯦ ꯑꯩꯈꯣꯏꯒꯤ ꯊꯥꯡꯒꯣꯜ ꯂꯩꯕꯁꯦ ꯍꯣꯏ ꯅꯨꯃꯤꯠ ꯊꯥ ꯌꯦꯡꯒꯗ꯭ꯔꯥ ꯀꯃꯥꯏꯅ ꯇꯧꯒꯅꯤ ꯁꯤꯁꯨ ꯊꯥꯡꯒꯣꯜ ꯂꯩꯕꯁꯤꯗꯤ ꯌꯥꯝꯅ ꯐꯕ ꯅꯨꯃꯤꯠ ꯍꯥꯏꯇꯥꯏꯀꯣ ꯃꯁꯤꯗꯤ ꯀꯔꯤꯒꯨꯝꯕ ꯏꯄꯥ ꯏꯄꯨꯁꯤꯡꯅ ꯇꯥꯛꯄꯗ ꯃꯩꯔꯤꯒꯨ ꯁꯅꯥ ꯀꯩꯊꯦꯜꯗ ꯆꯠꯄꯗ ꯀꯩꯊꯦꯜꯁꯤꯗ ꯃꯤ ꯌꯥꯝꯅ ꯆꯣꯟꯕ ꯇꯟꯖꯥ ꯍꯥꯏꯕꯗꯤ ꯃꯤꯅ ꯄꯨꯡꯈꯠꯂꯛꯄ ꯇꯟꯖꯥ ꯑꯗꯒꯤꯗꯤ ꯌꯥꯝꯅ ꯂꯥꯎ ꯈꯣꯡꯗꯅ ꯈꯠꯅ ꯆꯩꯅꯕ ꯇꯟꯖꯥ ꯅꯠꯇꯕ ꯍꯥꯏꯕꯗꯤ ꯌꯥꯝꯅ ꯍꯔꯥꯎ ꯃꯣꯟ ꯅꯣꯛꯇꯅ ꯂꯩꯕ ꯀꯥꯟ ꯍꯥꯏꯗꯤ ꯑꯩꯈꯣꯏꯒꯤ ꯑꯐꯕ ꯇꯟꯖꯥ ꯏꯁꯝ ꯁꯝꯅ ꯍꯥꯏꯔꯕꯗ ꯅꯤꯉꯣꯜ ꯆꯥꯛꯀꯧꯕ ꯃꯌꯥꯒꯤ ꯃꯤ ꯌꯥꯝ ꯇꯤꯟꯈꯠꯂꯛꯄ ꯑꯗꯨꯃꯥꯏꯅ ꯃꯥꯅ ꯃꯣꯡꯕ ꯁꯪꯒꯥꯏꯁꯤꯗ ꯂꯥꯛꯑꯒ ꯄꯤꯔꯒꯗꯣꯏꯁꯦ ꯐꯠꯇꯕ ꯊꯕꯛ ꯑꯃꯠꯇ ꯅꯠꯇꯦꯀꯣ ꯃꯣꯡꯕ ꯁꯪꯒꯥꯏꯁꯤꯗ ꯂꯩꯔꯝꯕ ꯐꯠꯇ ꯍꯧꯗꯤ ꯇꯤꯃꯨ ꯐꯠꯇꯕ ꯂꯥꯏꯃꯨ ꯐꯠꯇꯕ ꯈꯨꯗꯝ ꯑꯣꯏꯅ ꯏꯆꯝ ꯆꯝꯅ ꯅꯨꯄꯥ ꯅꯨꯄꯤ ꯑꯣꯏꯕ ꯑꯅꯤꯁꯤꯅ ꯉꯥꯏꯍꯥꯛ ꯂꯩꯔꯒ ꯑꯃꯨꯛ ꯎꯅ ꯄꯩꯅ ꯉꯥꯏꯍꯥꯛ ꯂꯩꯔꯒ ꯑꯃꯨꯛ ꯎꯅ ꯄꯩꯅ ꯍꯥꯏꯕꯗꯤ ꯋꯥꯈꯜ ꯇꯥꯟꯅꯗꯕ ꯁꯤꯐꯥꯎꯕ ꯊꯥꯡꯒꯣꯜꯁꯤꯅ ꯃꯣꯡꯕ ꯁꯪꯒꯥꯏꯁꯤꯗ ꯂꯦꯡꯗꯅ ꯂꯥꯛꯄ ꯃꯇꯝꯁꯤꯗ ꯋꯥꯈꯜ ꯇꯥꯕꯒꯤ ꯑꯗꯨꯒꯨꯝꯕ ꯇꯟꯖꯥ ꯑꯃꯐꯥꯎꯕ ꯐꯪꯉꯤ ꯍꯥꯏꯗꯅ ꯑꯍꯜ ꯂꯃꯟꯁꯤꯡꯅ ꯌꯥꯝꯅ ꯂꯨꯅ ꯊꯝꯕꯤ ꯃꯁꯤꯗꯤ ꯃꯣꯡꯕ ꯁꯪꯒꯥꯏ ꯑꯃ ꯄꯥꯜꯂꯗꯤ ꯊꯥꯡꯒꯣꯜ ꯑꯃꯗꯤ ꯊꯝꯃꯣ ꯍꯥꯏꯕꯁꯤꯃꯗꯤ ꯑꯩ ꯑꯁꯨꯝꯅ ꯊꯝꯖꯔꯝꯒꯦ ꯍꯥꯏꯗꯅ ꯑꯁꯨꯝ ꯍꯥꯏꯖꯔꯤ ꯀꯀꯥ ꯑꯗꯨꯒ ꯇꯠꯅꯕ ꯅꯨꯃꯤꯠꯀꯗꯤ ꯂꯩꯒꯗ꯭ꯔꯥ ꯃꯥꯁꯦ ꯇꯠꯅꯕ ꯅꯨꯃꯤꯠꯇꯗꯤ ꯁꯤꯒꯨꯝꯕꯩ ꯊꯕꯛꯁꯦ ꯃꯥꯄꯟꯅꯤ ꯄꯥꯟꯕ ꯃꯁꯤꯒꯨꯝꯕꯁꯦ ꯑꯗꯨꯒꯨꯝꯕꯁꯤꯗ ꯑꯩꯅ ꯉꯁꯥꯏ ꯍꯥꯏꯖꯈꯤꯕꯗꯨꯅꯤ ꯇꯠꯅꯕ ꯅꯨꯃꯤꯠ ꯍꯥꯏꯕꯁꯦ ꯃꯁꯤꯗꯗꯤ ꯑꯩꯈꯣꯏꯅ ꯍꯦꯛ ꯐꯕꯒꯤ ꯊꯕꯛꯁꯦ ꯑꯃꯠꯇ ꯇꯧꯕ ꯌꯥꯗ꯭ꯔꯦ ꯉꯁꯥꯏꯒꯤ ꯀꯁꯥ ꯂꯥꯏ ꯈꯣꯏꯔꯝꯕ ꯑꯗꯒꯤꯗꯤ ꯑꯩꯈꯣꯏꯒꯤ ꯈꯨꯗꯝ ꯑꯣꯏꯅ ꯑꯩꯈꯣꯏꯒꯤ ꯀꯔꯤ ꯍꯥꯏꯇꯥꯔꯦ ꯑꯩꯈꯣꯏꯒꯤ ꯈꯌꯣꯝ ꯂꯥꯛꯄ ꯍꯥꯏꯗꯅ ꯑꯃ ꯑꯩꯈꯣꯏꯅ ꯍꯦꯛ ꯇꯧꯅꯕꯗꯣ ꯃꯁꯤꯁꯨ ꯌꯥꯝ ꯂꯨꯕꯅꯤ ꯈꯌꯣꯝ ꯍꯥꯏꯕꯁꯤ ꯀꯔꯝꯕ ꯀꯥꯟꯗ ꯂꯥꯛꯏ ꯍꯥꯏꯕ ꯇꯥꯔꯒꯗꯤ ꯃꯣꯡꯕ ꯁꯪꯒꯥꯏꯗꯨꯗ ꯂꯩꯔꯤꯕ ꯇꯥꯏꯕꯪ ꯃꯤꯑꯣꯏꯕꯗꯣ ꯃꯗꯨꯅ ꯄꯦꯔꯦ ꯄꯦꯔꯦ ꯍꯥꯏꯗꯅ ꯍꯥꯏꯗꯤ ꯃꯐꯝ ꯈꯪꯗ꯭ꯔꯕ ꯄꯣꯊꯥꯗ꯭ꯔꯕ ꯁꯤꯗꯧꯗ ꯉꯥꯏꯔꯕ ꯁꯤꯒꯨꯝꯕ ꯃꯇꯥꯡꯁꯤꯗ ꯈꯌꯣꯝꯁꯤ ꯃꯥꯒꯤ ꯃꯍꯨꯠ ꯃꯔꯦꯡ ꯁꯤꯜꯂꯒ ꯍꯥꯏꯔꯤꯕ ꯂꯥꯏꯁꯤꯗ ꯄꯤꯊꯣꯛꯄꯅꯦ ꯂꯥꯏꯁꯤꯅ ꯃꯥꯁꯤ ꯅꯩꯈꯥꯏꯔꯛꯄꯅꯦꯕꯀꯣ ꯃꯁꯤꯗ ꯅꯩꯈꯥꯏꯔꯤꯕ ꯂꯥꯏꯁꯤ ꯇꯁꯦꯡꯅ ꯏꯕꯨꯙꯧ ꯄꯥꯈꯪꯕ ꯂꯥꯏꯅꯤꯡꯊꯧ ꯁꯅꯥꯃꯍꯤ ꯑꯣꯏꯔꯦꯅ ꯈꯜꯂꯣꯅꯦ ꯑꯗꯨ ꯑꯣꯏꯔꯒꯁꯨ ꯃꯇꯥꯡꯁꯤꯗꯗꯤ ꯀꯔꯤ ꯍꯥꯏꯅ ꯂꯧꯅꯒꯦ ꯍꯥꯏꯕꯗ ꯂꯥꯏ ꯐꯠꯇ ꯃꯈꯣꯏꯁꯤꯡꯁꯤ ꯑꯩꯈꯣꯏꯒꯤ ꯂꯥꯏꯁꯤꯡꯁꯤ ꯑꯐꯕ ꯂꯥꯏ ꯉꯥꯛꯇ ꯑꯣꯏꯖꯔꯒꯁꯨ ꯃꯥꯒꯤ ꯇꯟꯖꯥ ꯃꯥꯒꯤ ꯁꯥꯏꯑꯣꯟ ꯂꯥꯡꯑꯣꯟꯁꯦ ꯑꯁꯤ ꯑꯃꯃꯝ ꯇꯣꯉꯥꯟ ꯇꯣꯉꯥꯟ ꯆꯠꯂꯦꯅ ꯑꯣꯖꯥꯁꯤꯡꯅ ꯇꯥꯛꯄꯤꯑꯕ ꯃꯈꯣꯏꯅ ꯐꯠꯇꯕꯗ ꯄꯨꯕ ꯇꯟꯖꯥ ꯑꯐꯕꯗ ꯄꯨꯕ ꯇꯟꯖꯥ ꯍꯥꯏꯗꯤ ꯂꯥꯏꯗꯤ ꯆꯞ ꯃꯥꯟꯅꯔꯒ ꯃꯥꯒꯤ ꯃꯤ ꯑꯃꯅ ꯐꯠꯇꯕꯒꯤ ꯇꯟꯖꯥ ꯂꯧꯔꯛꯄ ꯑꯗꯨꯝꯕ ꯖꯥꯠꯅꯦꯕꯀꯣ ꯑꯗꯨꯝꯕ ꯀꯥꯟꯁꯤꯗ ꯇꯧꯕ ꯃꯇꯝꯗ ꯍꯥꯏꯔꯤꯕ ꯁꯤꯒꯨꯝꯕ ꯐꯠꯇꯕ ꯅꯨꯃꯤꯠ ꯇꯠꯅꯕ ꯅꯨꯃꯤꯠ ꯊꯥꯡꯁꯤꯒꯨꯝꯕ ꯑꯀꯟ ꯑꯀꯟꯕ ꯅꯨꯃꯤꯠꯁꯦ ꯁꯤꯗꯩꯁꯤꯗ ꯑꯗꯨꯒꯨꯝꯕ ꯐꯠꯇꯕꯒꯤ ꯂꯥꯏꯁꯤꯡꯁꯦ ꯀꯁꯥ ꯊꯣꯡ ꯊꯤꯡꯕ ꯑꯗꯒꯤꯗꯤ ꯑꯩꯈꯣꯏꯒꯤ ꯆꯨꯛꯁꯥ ꯃꯣꯏ ꯊꯦꯝꯕꯒ ꯍꯥꯏꯗꯅ ꯂꯩꯔꯤꯕ ꯁꯤꯒꯨꯝꯕ ꯑꯔꯨꯕ ꯂꯥꯏꯁꯤ ꯈꯣꯏꯔꯝꯃꯛꯄ ꯃꯇꯝꯁꯦ ꯁꯤꯒꯨꯝꯕ ꯅꯨꯃꯤꯠꯁꯤꯡꯁꯤꯗ ꯈꯣꯏꯔꯝꯅꯩ ꯂꯩꯗꯁꯨ ꯑꯩꯈꯣꯏꯅ ꯂꯩ ꯑꯉꯥꯡꯕꯅꯆꯤꯡꯕꯁꯦ ꯑꯌꯥꯝꯕ ꯂꯣꯏꯅ ꯑꯗꯨꯃꯛ ꯇꯧꯖꯩ ꯑꯗꯨꯝ ꯁꯤꯒꯤ ꯃꯇꯥꯡꯁꯤꯗ ꯑꯩꯅ ꯁꯨꯝ ꯏꯀꯥꯏ ꯈꯨꯝꯅꯖꯔꯕ ꯑꯩꯒꯤ ꯆꯦꯅꯦꯜꯕꯨ ꯌꯦꯡꯕꯤꯔꯤꯕ ꯚ꯭ꯌꯨꯋꯔꯁꯤꯡꯒꯤ ꯃꯐꯝꯗ ꯑꯩꯅ ꯍꯥꯏꯖꯒꯗꯕꯗꯤ ꯑꯩꯅ ꯎꯔꯦꯞ ꯇꯝꯕ ꯑꯃꯇꯪ ꯆꯠꯆꯕ ꯃꯇꯝ ꯄꯔꯤꯡ ꯊꯥꯕ ꯑꯃꯇꯪ ꯆꯠꯆꯕ ꯃꯇꯝ ꯀꯔꯤ ꯂꯩ ꯊꯤꯔꯝꯃꯨꯒꯦ ꯍꯥꯏꯗꯅ ꯍꯦꯛ ꯍꯪꯕꯤꯔꯛꯄꯗꯣ ꯑꯩ ꯑꯁꯤꯗ ꯍꯥꯏꯖꯔꯤꯁꯤꯅꯤ ꯂꯩ ꯑꯉꯥꯡꯕ ꯍꯥꯏꯕꯁꯦ ꯃꯁꯤꯗꯤ ꯑꯩꯈꯣꯏꯅ ꯑꯐꯕ ꯊꯕꯛ ꯑꯃ ꯇꯧꯈꯠꯂꯛꯄꯗꯗꯤ ꯌꯥꯔꯤꯈꯩ ꯁꯤꯖꯤꯟꯅꯕꯤꯗꯕ ꯃꯁꯤ ꯈ꯭ꯋꯥꯏꯗꯒꯤ ꯐꯩ ꯎꯃꯪ ꯂꯥꯏ ꯍꯔꯥꯎꯕꯁꯦ ꯃꯁꯤ ꯐꯥꯎꯕꯗ ꯑꯩꯈꯣꯏꯒꯤ ꯃꯥꯏꯕ ꯃꯥꯏꯕꯤꯁꯤꯡꯁꯤꯅ ꯈꯪꯖꯔꯒꯗꯤ ꯂꯩ ꯑꯉꯥꯡꯕꯁꯤ ꯌꯥꯎꯔꯦꯅ ꯈꯜꯂꯗꯤ ꯃꯥꯁꯦ ꯇꯣꯉꯥꯟꯅ ꯂꯧꯊꯣꯛꯄꯤꯒꯗꯧꯅꯦꯕ ꯃꯣꯏꯅ ꯈꯪꯗ꯭ꯔꯒꯅ ꯑꯩꯈꯣꯏ ꯀꯃꯤꯇꯤꯁꯤꯡꯅ ꯂꯩ ꯑꯉꯥꯡꯕꯗꯤ ꯀꯠꯄ ꯌꯥꯗꯦ ꯎꯃꯪ ꯂꯥꯏꯗ ꯂꯩ ꯑꯉꯥꯡꯕꯁꯤ ꯀꯠꯁꯜꯂꯨꯕ ꯃꯇꯝꯗ ꯃꯁꯤꯒꯤ ꯐꯠꯇꯕ ꯊꯧꯔꯝ ꯊꯧꯗꯥꯁꯤ ꯀꯅꯥꯗ ꯐꯪꯉꯛꯏ ꯍꯥꯏꯕꯗ ꯈꯨꯡꯒꯪꯗꯨꯗ ꯂꯩꯔꯤꯕ ꯄ꯭ꯔꯖꯥ ꯑꯩꯈꯣꯏ ꯁꯦꯟꯅꯔꯤꯕ ꯃꯥꯏꯕ ꯃꯥꯏꯕꯤ ꯃꯣꯏꯗꯤ ꯉꯥꯛꯊꯣꯛꯄ ꯉꯝꯕꯅ ꯉꯥꯛꯊꯣꯛꯆꯈ꯭ꯔꯦ ꯉꯥꯛꯊꯣꯛꯄ ꯉꯝꯍꯧꯗꯕ ꯍꯥꯏꯕꯗꯤ ꯂꯥꯏꯁꯪꯗꯨꯗꯗꯤ ꯌꯥꯎꯔꯨꯕ ꯈꯨꯗꯤꯡꯃꯛꯇ ꯂꯣꯏꯅ ꯇꯥꯏ ꯍꯥꯏꯕꯗꯨꯃꯗꯤ ꯑꯩ ꯑꯁꯨꯝꯅ ꯊꯝꯖꯔꯝꯃꯤ ꯀꯀꯥꯅꯁꯨ ꯃꯔꯤꯛ ꯆꯨꯝꯅ ꯊꯝꯕꯤꯔꯤ ꯑꯗꯨꯅ ꯑꯩꯈꯣꯏꯒꯤ ꯊꯥꯡꯒꯣꯜꯁꯤ ꯂꯩꯕ ꯃꯇꯝꯗ ꯅꯨꯃꯤꯠ ꯊꯥ ꯑꯗꯣꯝꯅ ꯑꯐꯕ ꯈ꯭ꯋꯥꯏꯗꯒꯤ ꯅꯨꯡꯉꯥꯏꯖꯔꯦ ꯍꯥꯏꯕ ꯅꯨꯃꯤꯠꯇꯣ ꯈ꯭ꯋꯥꯏꯗꯒꯤ ꯅꯨꯡꯉꯥꯏꯖꯔꯦ ꯍꯥꯏꯕ ꯈ꯭ꯋꯥꯏꯗꯒꯤ ꯑꯐꯕ ꯅꯨꯃꯤꯠ ꯑꯩꯈꯣꯏꯒꯤ
ꯁꯅꯥ ꯀꯩꯊꯦꯜꯗ ꯃꯤ ꯌꯥꯝꯅ ꯇꯤꯟꯕ ꯅꯨꯃꯤꯠꯁꯤꯡꯗ ꯍꯥꯏꯇꯥꯔꯦ ꯍꯦꯟꯅ ꯂꯩꯔꯒꯗꯤ ꯍꯦꯟꯅ ꯈꯨꯗꯣꯡꯆꯥꯕꯗꯨ ꯐꯪꯉꯤꯅ ꯍꯥꯏꯕꯒꯤ ꯋꯥꯐꯝꯗꯨ ꯊꯝꯕꯤꯕꯅꯤ ꯀꯀꯥ ꯀꯀꯥꯕꯨ ꯊꯥꯒꯠꯄ ꯐꯣꯡꯗꯣꯛꯆꯔꯤ ꯀꯀꯥ ꯁ꯭ꯋꯥꯏꯗ ꯂꯣꯏꯁꯤꯟꯅꯕꯒꯤ ꯇꯥꯟꯖꯥꯗꯣ ꯂꯧꯖꯒꯦ ꯐꯅꯤ ꯊꯥꯒꯠꯆꯔꯤ ꯑꯩ ꯌꯦꯡꯕꯤꯔꯤꯕ ꯚꯤꯌꯔ ꯈꯨꯗꯤꯡꯃꯛꯄꯨ ꯋꯥꯍꯩ ꯋꯥꯇꯥ ꯍꯦꯟꯖꯟꯈꯤꯕ ꯈꯔ ꯋꯥꯠꯍꯧꯕ ꯌꯥꯎꯔꯒꯁꯨ ꯑꯩ ꯉꯥꯛꯄꯤꯅꯕꯒꯤꯗꯃꯛꯇ ꯑꯩ ꯍꯥꯏꯖꯒꯦ